ꯃꯅꯤꯄꯨꯔ ꯄ꯭ꯔꯖꯥ ꯃꯤꯌꯥꯝꯅ ꯋꯥꯔꯤꯕꯁꯤ ꯃꯅꯤꯄꯨꯔꯗ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, CSOꯁꯤꯡꯁꯤꯅ ꯑꯁꯦꯡꯕ ꯑꯆꯨꯝꯕ ꯊꯕꯛ ꯇꯧꯗꯕꯗꯒꯤ ꯃꯅꯤꯄꯨꯔ ꯄ꯭ꯔꯖꯥ ꯃꯤꯌꯥꯝꯁꯤꯅ ꯋꯥꯔꯤꯕꯅꯤ꯫ ꯃꯁꯤꯒꯤ ꯈꯨꯗꯝ ꯍꯥꯏꯕꯨ ꯉꯁꯤ ꯃꯥꯁ ꯃꯦꯗꯤꯌꯥꯁꯤꯡꯗ ꯊꯦꯡꯅꯔꯤꯕ ꯉꯁꯤ ꯃꯅꯤꯄꯨꯔꯒꯤ CSOꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟ ꯈꯔ ꯗꯤꯜꯂꯤꯗ ꯍꯣꯝ ꯃꯤꯅꯤꯁꯇꯔ ꯑꯃꯤꯠ ꯁꯥꯍꯅ ꯀꯧꯔꯛꯇꯨꯅ ꯍꯣꯝ ꯃꯤꯅꯤꯁꯇꯔ ꯑꯃꯤꯠ ꯁꯥꯍ ꯎꯅꯒꯅꯤ ꯍꯥꯏꯕ ꯋꯥꯐꯝꯁꯤ ꯑꯔꯥꯟꯕꯅꯤ꯫ ꯃꯁꯤ ꯑꯩꯅ ꯐꯪꯕ ꯔꯤꯄꯣꯔꯠꯇ, ꯃꯁꯤ ꯏꯟꯐꯣꯔꯃꯦꯁꯟꯗ, ꯃꯁꯤ ꯃꯅꯤꯄꯨꯔꯗ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯤꯠ ꯁꯥꯍꯅ ꯀꯧꯕ ꯁꯨꯛꯂꯩ ꯂꯩꯇꯦ꯫ ꯃꯔꯝ ꯑꯗꯨꯅ ꯑꯁꯤꯒꯨꯝꯕ ꯑꯣꯏꯗ ꯄꯥꯗ ꯃꯤꯌꯥꯝꯗ ꯃꯤꯆꯪ ꯇꯧꯕ, ꯅꯝꯊꯥꯛ ꯇꯧꯕ, ꯃꯤꯌꯥꯝꯗ ꯔ꯭ꯌꯨꯃꯔ ꯁꯥꯟꯅꯕ, ꯃꯤꯌꯥꯝꯗ ꯇꯣꯉꯥ ꯁꯟꯗꯣꯛꯄꯒꯤ ꯍꯩꯅꯕꯤ, ꯗ꯭ꯔꯃꯥ ꯁꯥꯟꯅꯕꯁꯤ ꯇꯣꯛꯄꯤꯔꯣ꯫ ꯑꯁꯤꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯅꯝꯊꯥꯛ ꯃꯌꯥꯝ ꯑꯁꯤꯅ ꯃꯅꯤꯄꯨꯔ ꯄ꯭ꯔꯖꯥ ꯃꯤꯌꯥꯝ ꯈꯝ ꯊꯦꯡꯅ ꯋꯥꯔꯦ꯫ ꯃꯔꯝ ꯑꯗꯨꯅ ꯑꯊꯨꯕ ꯃꯇꯝꯗ ꯑꯁꯤꯒꯨꯝꯕ ꯀꯅꯥꯒꯤ ꯇꯦꯂꯤꯐꯣꯅꯤꯛ ꯔꯤꯁꯤꯞꯇ ꯑꯃꯗꯤ ꯀꯅꯥꯒꯤ ꯏꯃꯦꯜꯗ ꯊꯥꯔꯛꯄꯒꯤ ꯔꯤꯄꯣꯔꯠ ꯂꯩꯕꯅꯣ? ꯃꯁꯤ ꯑꯃꯤꯠ ꯁꯥꯍꯅ ꯀꯅꯥꯗ, ꯃꯐꯝ ꯀꯔꯥꯏꯗ ꯀꯧꯔꯒ ꯄꯨꯡ ꯀꯌꯥꯗ, ꯀꯔꯝꯕ ꯃꯇꯝꯗ, ꯀꯔꯝꯕ ꯃꯐꯝꯗ ꯎꯅꯒꯅꯤ ꯍꯥꯏꯕ ꯃꯤꯌꯥꯝꯗ ꯃꯌꯦꯛ ꯁꯦꯡꯅ ꯈꯪꯍꯟꯕꯤꯌꯨ ꯍꯥꯏꯅ ꯉꯁꯤ ꯇꯣꯇꯣꯝꯊꯔꯥ ꯅꯣꯡꯁꯥꯕꯅ ꯃꯤꯌꯥꯝꯗ ꯈꯪꯍꯟꯖꯔꯤ꯫ Robert, this is Member of Parliament, Lok Sabha, Dr. Bimol, speaking here. Yes, yes. I see. I want to go up to that market area, which is barely 100 meter. Can you send someone from your unit who is in charge of right now? I just want to see the market. Which market, sir? ये जो कंगबाई वाला मार्केट है ना, फगौकसाई से ये कितने मीटर है? जो मेरे सामने ही है इधर, जो मार्केट है ना, कंगबाई बाजार। 500 metre. Okay, sir. Send someone. I just wanted to go there and check the market area, and then from one of your units. If a member of parliament can't even visit, I'll just put it up in the Lok Sabha. You know, if then I have to say that you have told me that there is a security concern, if there is a real issue. Otherwise, I would request. तो आप उसको एक भेज दो, एक कोई unit, and give me security cover, and I want to visit to Kangbai Bazar. Just want to see for 5 minutes or so. Actually, sir, I am out of the location. I am towards CCPur. However, I will just get back to you, sir. हाँ, तो आप उसको इन्फॉर्म कर दो and I want to see because I can't hold on here. I have another meeting. This is barely some few meters here. And I just wanted to drop and see the market. I will not go all the way. It will become another issue if I go. I just want to go up to the market. Can I speak to Inspector Subhash, sir? हाँ, हाँ। ठीक है, talk to him. ꯅꯣꯏ ꯑꯁꯤꯒꯤ ꯀꯝꯕꯥꯏ ꯕꯖꯥꯔꯁꯦ, ꯑꯁꯤ ꯀꯨꯀꯤ ꯂꯩꯔꯤꯕ꯭ꯔꯥ ꯁꯤꯗ? ꯁꯣꯝ ꯅꯥꯀꯟꯒꯤ ꯃꯅꯤꯡꯂꯣꯝ ꯁꯥꯏꯗꯁꯦ, ꯁꯥꯔ꯫ ꯁꯤ ꯈꯤꯇꯪ ꯀꯥꯈꯠꯂꯒ ꯑꯗꯨꯝ ꯂꯩ꯫ ꯁꯤ ꯃꯅꯤꯡꯗꯅꯤ ꯂꯩ꯫ ꯆꯤꯡꯗ ꯃꯣꯏꯒꯤ ꯍꯥꯟꯅ ꯕꯖꯥꯔꯗꯨꯗ ꯃꯣꯏꯒꯤ ꯍꯥꯏꯁꯦ, ꯆꯤꯡ ꯍꯥꯏꯁꯦ, ꯁꯥꯔ, ꯑꯣꯟꯂꯤ ꯀꯤꯂꯣꯃꯤꯇꯔ 1 ꯐꯥꯔꯛꯄꯗꯨꯅꯤ, ꯁꯥꯔ꯫ ꯑꯗ ꯂꯩ ꯍꯥꯏꯅꯦꯕ? ꯂꯩ, ꯁꯥꯔ, ꯑꯗꯨ꯫ ꯃꯣꯏ ꯂꯩꯔꯒ ꯑꯩꯈꯣꯏ ꯃꯩꯇꯩ ꯁꯣꯝꯗ ꯃꯩꯇꯩ ꯇꯥꯔꯤꯕ꯭ꯔꯕ? ꯁꯣꯝꯗꯗꯤ ꯃꯩꯇꯩꯗꯤ ꯉꯁꯥꯏ ꯃꯇꯦꯛꯇꯨꯗꯤ ꯈꯔ ꯇꯥꯏ, ꯈꯤꯇꯪ ꯆꯪꯁꯤꯜꯂꯒ꯫ ꯉꯁꯥꯏ ꯃꯅꯨꯡ ꯁꯣꯝ ꯏꯝꯐꯥꯜ ꯀꯪꯕꯥꯏꯃꯛꯇꯗꯤ ꯅꯠꯇꯦ, ꯁꯥꯔ, ꯁꯤꯗꯒꯤ 100 ꯃꯤꯇꯔꯒꯨꯝꯕ꯫ ꯑꯥꯗ ꯁꯥꯔ, ꯀꯦꯁꯄꯔ ꯂꯩꯁꯦ, ꯁꯥꯔ, ꯁꯤ ꯃꯅꯤꯡꯗ ꯈꯔ ꯇꯥꯏ꯫ ꯌꯨꯝ ꯂꯩꯕ ꯑꯩꯈꯣꯏꯒꯤ? ꯃꯃꯥꯡꯗ ꯁꯣꯝ ꯅꯥꯀꯟ꯫ ꯌꯨꯝꯗꯤ ꯂꯩ, ꯑꯗꯨꯝ ꯃꯦꯟ ꯔꯣꯗꯇ ꯆꯠꯄ ꯌꯥꯗ꯭ꯔꯦ ꯑꯩꯈꯣꯏ꯫ ꯁꯤꯗ ꯂꯣꯏꯔꯦ꯫ ꯑꯩꯅ ꯇꯣꯔꯕꯨꯡ ꯆꯠꯀꯦ ꯍꯥꯏꯔꯁꯨ ꯁꯤꯗꯩ ꯆꯠꯂꯦ, ꯁꯥꯔ꯫ ꯑꯩꯈꯣꯏꯁꯨ ꯇꯣꯔꯕꯨꯡ ꯆꯪꯒꯦ, ꯁꯣꯝꯗꯩ ꯆꯪꯒꯦꯕ꯫ ꯁꯤ ꯂꯝꯕꯤꯗ ꯆꯠꯂꯦ꯫ ꯇꯣꯔꯕꯨꯡꯁꯦ, ꯁꯥꯔ, ꯑꯩꯈꯣꯏꯒꯤ ꯃꯃꯥꯡꯒꯤꯗ, ꯁꯥꯔ, ꯃꯦꯟ ꯔꯣꯗꯇꯒꯤ ꯑꯦꯔꯥꯎꯟ 500, 600 ꯃꯤꯇꯔꯒꯨꯝꯕ ꯃꯅꯨꯡꯗ ꯆꯪꯁꯤꯜꯂꯒ ꯑꯩꯈꯣꯏ ꯃꯩꯇꯩ ꯑꯗꯨꯝ ꯇꯥꯔꯦ꯫ ꯁꯤꯒꯤ ꯕꯖꯥꯔꯁꯦ, ꯑꯁꯤꯗꯒꯤꯅ ꯃꯣꯏꯅ ꯀꯤꯂꯣꯃꯤꯇꯔ ꯑꯃꯨꯛ ꯂꯥꯞꯄ ꯂꯩ ꯍꯥꯏꯁꯦ ꯑꯩꯈꯣꯏꯗꯁꯨ ꯂꯩꯔꯤꯕ꯭ꯔꯥꯕ ꯑꯗꯨꯃꯥꯏꯅ? ꯑꯩꯈꯣꯏ ꯁꯨꯃꯥꯏꯅ ꯂꯥꯞꯅ ꯇꯥꯕ꯭ꯔꯥ, ꯅꯠꯇ꯭ꯔꯒ ꯑꯩꯈꯣꯏꯅ ꯑꯗꯨꯗꯩ ꯍꯦꯟꯅ ꯂꯥꯞꯅ ꯇꯥꯍꯜꯂꯤꯕ꯭ꯔꯥ ꯍꯥꯏꯕ? ꯁꯣꯝꯒꯤꯗꯤ, ꯁꯥꯔ, ꯁꯣꯝꯒꯤꯗꯤ ꯑꯩꯈꯣꯏꯅꯗꯤ ꯌꯥꯝ ꯆꯪꯉꯒꯗꯤ ꯌꯦꯡꯉꯨꯗ꯭ꯔꯦ, ꯁꯥꯔ꯫ ꯑꯩꯈꯣꯏꯒꯤꯗꯤ ꯃꯦꯟ ꯔꯣꯗꯇꯒꯤ 600 ꯃꯤꯇꯔꯒꯨꯝꯕꯗꯤ ꯆꯪꯁꯤꯜꯂꯒꯗꯤ ꯀꯪꯕꯥꯏ ꯕꯖꯥꯔꯁꯤ ꯂꯥꯟꯊꯕꯒꯅꯦꯕ ꯁꯤꯗ ꯂꯥꯟꯊꯕ ꯂꯩꯔꯤꯁꯦ꯫ ꯇꯣꯔꯕꯨꯡꯒꯤꯗ꯫ ꯕꯖꯥꯔꯁꯦ ꯑꯥꯗ ꯆꯠꯂꯤꯕ ꯃꯤ ꯑꯅꯤ ꯑꯍꯨꯝꯁꯤ ꯅꯠꯇ꯭ꯔꯣ? ꯃꯥꯅꯤ, ꯁꯥꯔ꯫ ꯑꯁꯤꯗ ꯆꯪꯕ ꯌꯥꯗꯦ ꯍꯥꯏꯅꯦꯕ ꯑꯩꯈꯣꯏꯁꯦ꯫ ꯃꯥꯅꯤꯁꯦ꯫ ꯃꯥꯅꯤ, ꯁꯥꯔ꯫ ꯍꯥꯟꯅꯗꯤ ꯑꯩꯈꯣꯏꯁꯨ ꯑꯗꯨꯝ ꯇꯞ ꯇꯞꯅ ꯑꯗꯨꯝ ꯆꯠꯂꯝꯃꯦꯕꯀꯣ꯫ ꯍꯧꯖꯤꯛꯀꯥꯟꯗꯤ ꯚꯜꯅꯔꯦꯕꯜ ꯑꯦꯔꯤꯌꯥ, ꯁꯥꯔ꯫ ꯑꯗꯨ ꯃꯣꯏ ꯁꯤꯗ ꯇꯥꯔꯤꯕ ꯃꯩꯇꯩ ꯑꯩꯈꯣꯏ ꯂꯥꯁ ꯄꯣꯏꯟꯠꯁꯦ ꯁꯤꯒꯤ ꯁꯤꯗ ꯂꯩ꯫ ꯃꯦꯟ ꯔꯣꯗꯀꯤ ꯑꯣꯏꯅ꯫ ꯚꯤꯗꯤꯑꯣ ꯁꯦꯀꯦꯟ ꯃꯅꯨꯡꯗꯕꯨꯗꯤ ꯑꯗꯨꯝ ꯖꯨꯝ ꯆꯠꯊꯣꯛ ꯆꯠꯁꯤꯟ ꯇꯧꯔꯤ꯫ ꯑꯍꯥꯟꯕꯗꯤ ꯑꯁꯥꯝ ꯔꯥꯏꯐꯜꯅ ꯇꯧꯔꯝꯕ ꯃꯥꯅ ꯆꯠꯂꯝꯕꯅꯦ꯫ ꯃꯥꯅꯦ, ꯑꯁꯥꯝ ꯔꯥꯏꯐꯜ꯫ ꯁꯤꯗ ꯂꯩꯁꯜꯂꯒ ꯑꯥꯗ ꯀꯦꯁꯄꯔ ꯑꯃ ꯃꯅꯤꯡ ꯊꯣꯡ ꯊꯣꯔꯛꯏꯁꯦ, ꯑꯁꯤ ꯍꯧꯖꯤꯛ ꯍꯧꯖꯤꯛ ꯑꯩꯈꯣꯏ ꯃꯩꯇꯩ ꯆꯠꯄ ꯑꯁꯤꯅ ꯂꯩꯕ ꯇꯧꯔꯦ꯫ ꯀꯦꯁꯄꯔ ꯃꯇꯣꯟꯒꯤꯁꯦ? ꯃꯅꯤꯡ ꯊꯣꯡ ꯃꯇꯣꯟꯒꯤꯁꯦ꯫ ꯑꯩꯈꯣꯏꯁꯦ ꯃꯈꯥ ꯂꯩꯀꯥꯏ꯫ ꯃꯈꯥ ꯂꯩꯀꯥꯏ꯫ ꯑꯁꯤ ꯑꯁ꯭ꯋꯥꯏꯗ ꯑꯁꯥꯝ ꯔꯥꯏꯐꯜ ꯂꯩꯔꯝꯕꯗꯩꯅꯦ ꯃꯣꯏꯅ ꯕꯥꯎꯟꯗꯔꯤ ꯊꯣꯡ ꯌꯥꯁꯜꯂꯝꯃꯤꯁꯦ꯫ ꯑꯗꯣ ꯕꯖꯥꯔꯁꯤꯗ ꯁꯣꯝ ꯅꯥꯀꯟꯗꯗꯤ ꯌꯨꯝ ꯂꯩ ꯅꯠꯇ꯭ꯔꯣ? ꯂꯩ, ꯂꯣꯏ ꯂꯩ꯫ ꯌꯨꯝ ꯉꯥꯛꯇꯅꯤ꯫ ꯌꯨꯝ ꯂꯩꯔꯒ ꯃꯣꯏꯅ ꯁꯦꯀ꯭ꯌꯨꯔꯤꯇꯤ ꯚꯜꯅꯔꯦꯕꯜ ꯑꯣꯏ ꯍꯥꯏꯁꯦ ꯀꯩ ꯍꯥꯏꯅꯣ? ꯁ꯭ꯅꯥꯏꯄꯔ ꯀꯥꯞꯄꯛꯀꯅꯤ ꯍꯥꯏꯔ ꯀꯩ ꯍꯥꯏꯅꯣ? ꯃꯣꯏ ꯕꯥꯎꯟꯗꯔꯤꯅꯦ, ꯑꯍꯟꯕꯒꯤ ꯆꯪꯍꯟꯅꯤꯡꯕꯅꯤꯅ꯫ ꯍꯧꯖꯤꯛ ꯀꯪꯐꯥꯏ ꯕꯖꯥꯔꯁꯦ ꯁꯣꯔꯣꯛ ꯊꯣꯛꯇꯕꯩ ꯋꯥꯅꯤ, ꯑꯗꯨꯝ ꯕꯖꯥꯔꯒꯤ ꯃꯃꯥꯡꯗ ꯃꯣꯏ ꯁꯤꯗ ꯂꯥꯛꯏꯁꯦ ꯀꯩ ꯁꯤꯐꯥꯏ ꯀꯥꯡꯕꯨꯅꯣ? 19 ꯒꯔꯋꯥꯜ ꯑꯥꯔꯃꯤꯅꯦ꯫ 19 ꯒꯔꯋꯥꯜ꯫ 19 ꯒꯔꯋꯥꯜ꯫ ꯒꯔꯋꯥꯜꯅꯦꯕ꯫ ꯑꯗꯣ ꯁꯤ ꯍꯧꯖꯤꯛ ꯀꯅꯥ ꯀꯃꯥꯟꯗꯔ ꯁꯤ ꯂꯩꯒꯦꯕ? ꯁꯤ ꯏꯟꯆꯥꯔꯖ ꯆꯨꯔꯆꯥꯟꯄꯨꯔꯗ ꯂꯩꯔꯦ꯫ ꯁꯤ ꯏꯟꯆꯥꯔꯖꯁꯦ? ꯁꯤ ꯍꯧꯖꯤꯛ ꯀꯅꯥꯅ ꯀꯃꯥꯟ ꯄꯥꯏꯔꯤꯒꯦ? CO, ꯃꯃꯥꯡ ꯂꯩꯇ꯭ꯔꯕꯅꯤꯅ ꯀꯅꯥꯅ ꯄꯥꯏꯔꯤꯒꯦ? ꯑꯩꯅ ꯃꯥꯒꯤ ꯏꯟꯆꯥꯔꯖ ꯑꯃ ꯑꯩꯈꯣꯏ ꯃꯅꯤꯄꯨꯔꯒꯤ ꯎꯅꯒꯦꯗ ꯑꯗꯨꯃꯥꯏꯅ ꯍꯥꯏꯈ꯭ꯔꯦ꯫ ꯃꯥꯒꯤ ꯊꯕꯛ ꯑꯃ ꯇꯧꯕ ꯃꯥꯜꯂꯦ꯫ CO ꯃꯃꯤꯡ ꯈꯪꯕꯤꯕ꯭ꯔꯥ, ꯁꯥꯔ? ꯔꯥꯋꯠ꯫ ꯃꯥ ꯀꯥꯏ ꯂꯩꯕ? ꯆꯨꯔꯆꯥꯟꯄꯨꯔ ꯂꯩꯕ? ꯆꯨꯔꯆꯥꯟꯄꯨꯔ ꯂꯩ꯫ CO ꯑꯣꯏꯔꯗꯤ ꯀꯩꯅꯣ ꯑꯣꯏꯔꯝꯒꯅꯤ, ꯕꯇꯥꯂꯤꯌꯟꯒꯤꯔꯣ CO ꯍꯥꯏꯁꯦ? ꯕꯇꯥꯂꯤꯌꯟꯒꯤ꯫ ꯑꯗꯨꯗꯤ ꯀꯔꯅꯦꯜ ꯑꯣꯏꯔꯝꯒꯅꯤ꯫ ꯀꯔꯅꯦꯜ꯫ ꯑꯗꯨ ꯁꯤꯗ ꯃꯣꯏ ꯍꯧꯖꯤꯛ ꯃꯥꯒꯤ 2IC ꯀꯅꯥ ꯑꯣꯏꯒꯦꯕ ꯁꯤ ꯂꯩꯍꯧꯔꯤꯁꯦ? 2ICꯃꯛꯇꯤ ꯂꯩꯇꯦ ꯁꯥꯔ, ꯃꯥꯏ ꯃꯦꯖꯔ ꯑꯃ ꯂꯩꯕ ꯌꯥꯏ꯫ ꯀꯝꯄꯦꯅꯤ ꯀꯃꯥꯟꯗꯔꯒꯨꯝꯕꯅꯦꯕ꯫ ꯃꯥꯗꯤ ꯂꯩꯕ꯭ꯔꯥꯕ? ꯃꯣꯏ ꯂꯩꯔꯝꯒꯅꯤ ꯁꯥꯔ, ꯃꯥ ꯑꯦꯗꯖꯨꯇꯦꯟꯠ ꯀꯩꯀꯩꯗꯤ ꯂꯩꯔꯝꯒꯅꯤ꯫ ꯑꯩꯅ ꯑꯃꯗꯤ ꯊꯥꯕꯤꯔꯛꯑꯣꯅ ꯍꯥꯏꯈ꯭ꯔꯕꯅꯤ꯫ ꯃꯉꯣꯟꯗ ꯐꯣꯟ ꯑꯝꯇ ꯇꯧꯅꯦ, ꯀꯃꯥꯟꯗꯔ ꯍꯥꯏꯔꯨꯁꯤ꯫ ꯁꯥꯏꯠ ꯁꯥꯏꯠ ꯂꯝꯕꯤ ꯈꯔ ꯆꯠꯄꯗ ꯋꯥꯔꯤ ꯑꯝꯇ ꯁꯥꯒꯦ꯫ ꯃꯥꯏ CO ꯃꯃꯤꯡ ꯀꯩ ꯀꯧꯒꯦ? ꯔꯥꯋꯠ꯫ ꯔꯥꯋꯠ ꯍꯥꯏꯕ꯫ ꯍꯜꯂꯣ꯫ Hello. Rawat. Good evening, Mr. MP. I'm Colonel Rawat this side. Rawat, this is Member of Parliament, Lok Sabha, Dr. Bimol, speaking here. Yes, yes. I see. I want to go up to that market area, which is barely 100 meter. Can you send someone from your unit who is in charge of right now? I just want to see the market. Which market, sir? ये जो कंगबाई वाला मार्केट है ना, फगाउक्साई से ये कितने मीटर है? जो मेरे सामने ही है इधर, जो मार्केट है ना, कंगबाई बाजार। 500 metre. Okay, sir. Send someone. I just wanted to go there and check the market area, and then from one of your units. If a member of parliament can't even visit, I'll just put it up in the Lok Sabha, you know, then I have to say that you have told me that there is a security concern if there is a real issue. Otherwise, I would request, तो आप उसको एक भेज दो, कोई unit, and give me security cover, and I want to visit to Kambai Bazar. Just want to see for 5 minutes or so. Actually, sir, I am out of the location. I am towards CCPur. However, I will just get back to you, sir. हाँ, तो आप उसको इन्फॉर्म कर दो, and I want to see because I can't hold on here. I have another meeting. This is barely some few meters here, and I just wanted to drop and see the market. I will not go all the way. It will become another issue if I go. I just want to go up to the market. Can I speak to Inspector Subhas, sir? हाँ, हाँ। ठीक है, okay. ꯁꯥꯔ, ꯑꯩ ꯈꯨꯔꯨꯝꯖꯔꯤ꯫ ꯇꯧꯅꯨ, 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 ꯐꯠꯇꯦ, ꯐꯠꯇꯦ꯫ ꯇꯧꯅꯨ, ꯇꯧꯅꯨ꯫ ꯇꯧꯒꯅꯨ, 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 ꯑꯗꯨꯃꯥꯏꯅ ꯇꯧꯒꯅꯨ ꯂꯩ꯫ ꯑꯩꯈꯣꯏ ꯌꯥꯝ ꯋꯥꯠꯂꯤ, ꯁꯥꯔ꯫ ꯇꯧꯒꯅꯨ, ꯇꯧꯒꯅꯨ, ꯇꯧꯒꯅꯨ꯫ ꯇꯧꯒꯅꯨ, ꯇꯧꯒꯅꯨ꯫ ꯑꯩ ꯌꯥꯝ ꯋꯥꯅ ꯂꯩ꯫ ꯇꯧ, ꯇꯧ꯫ ꯈꯔ ꯈꯤꯇꯪ ꯃꯇꯦꯡ ꯄꯥꯡꯕꯤꯗꯤ꯫ ꯀꯩ ꯍꯥꯏꯔꯤꯅꯣ? ꯃꯥ ꯃꯤꯅꯤꯠ 1 2 ꯈꯛꯇꯪꯗꯤ ꯃꯥ ꯀꯩ ꯀꯞꯄꯤꯅꯣ? ꯀꯩ ꯀꯞꯄꯤꯅꯣ? ꯀꯩ ꯀꯞꯄꯤꯅꯣ? ꯁꯤꯒꯤ ꯁꯥꯏꯠ ꯈꯥꯝꯃꯤ꯫ ꯀꯔꯤ ꯇꯧꯔꯒꯦ? ꯑꯁꯤꯒꯤꯁꯦ? Hello. Good evening. ꯑꯁꯤ ꯑꯩꯅ ꯆꯪꯉꯤꯁꯦ, ꯑꯁꯤ ꯃꯥꯔꯀꯦꯠ ꯑꯦꯔꯤꯌꯥꯁꯤꯐꯥꯎꯗꯅꯤ꯫ ꯑꯩꯈꯣꯏ ꯕꯦꯔꯂꯤ 500 ꯃꯤꯇꯔ ꯑꯣꯏꯔꯝꯒꯗ꯭ꯔꯥ? ꯍꯣꯏ꯫ ꯃꯣꯏꯒꯤ ꯇ꯭ꯔꯨꯞ ꯑꯃ ꯄꯤꯔ, ꯏꯁꯥꯒꯤꯁꯨ ꯀꯦꯟꯗ꯭ꯔꯅꯤ ꯐꯔꯦ ꯍꯥꯏꯔꯦ, ꯑꯗꯨꯒ MP ꯐꯥꯎ ꯆꯪꯒꯦ ꯌꯥꯔꯛꯇꯦ ꯍꯥꯏꯔꯒꯗꯤ ꯄꯣꯠꯇꯣ꯫ ꯑꯩꯅ ꯀꯃꯥꯟꯗꯤꯡ ꯑꯣꯐꯤꯁꯔꯗ ꯍꯥꯏꯕꯅꯤ, "ꯑꯩꯒꯤ ꯁꯦꯀ꯭ꯌꯨꯔꯤꯇꯤ ꯀꯚꯔ ꯄꯤꯌꯨ, ꯑꯩ ꯃꯥꯔꯀꯦꯠꯁꯤꯐꯥꯎꯗ ꯆꯪꯒꯦ" ꯍꯥꯏꯔꯒ MPꯗ ꯊ꯭ꯔꯦꯠ ꯂꯩ ꯍꯥꯏ ꯅꯠꯇ꯭ꯔꯣ ꯃꯥ ꯍꯥꯏꯗꯨꯗꯤ? ꯑꯗꯨꯗꯤ ꯆꯨꯔꯥꯆꯥꯟꯄꯨꯔꯔꯣꯝꯒꯤ ꯑꯩꯈꯣꯏꯒꯤ ꯄꯨꯂꯤꯁ ꯀꯥꯡꯕꯨꯗꯤ ꯆꯪꯉꯦ ꯍꯥꯏꯁꯤꯗꯤ ꯀꯩꯅꯣ ꯐꯥꯎꯕ, ꯇꯣꯔꯕꯨꯡꯒ ꯕꯖꯥꯔ ꯑꯁ꯭ꯋꯥꯏ ꯐꯥꯎꯕ, ꯀꯪꯕꯥꯏ ꯐꯥꯎ ꯆꯪꯉꯦ ꯍꯥꯏꯁꯤꯗꯤ ꯅꯣꯏꯗꯤ ꯆꯪꯗꯕ꯭ꯔꯥ? ꯁꯣ, ꯏꯐꯦꯛꯇꯤꯚꯂꯤ ꯑꯃꯔꯣꯝꯗ ꯍꯥꯏꯔꯒ ꯕꯐꯔ ꯖꯣꯟ ꯍꯥꯏꯅ ꯂꯩꯇꯦ, ꯂꯩꯇꯦ ꯍꯥꯏꯕ ꯕꯐꯔ ꯖꯣꯟ ꯂꯩꯕꯩ ꯇꯥꯏꯞꯅꯦꯕ꯫ ꯀꯩꯅꯣꯅꯤꯗ, ꯃꯦꯝꯕꯔ ꯑꯣꯐ ꯄꯥꯔꯂꯥꯃꯦꯟ ꯐꯥꯎꯕ ꯆꯪꯗꯦ ꯌꯥꯗꯦ ꯍꯥꯏꯁꯤꯃꯗꯤ ꯏꯟꯗꯤꯌꯥ ꯄꯨꯝꯅꯃꯛꯇꯤ ꯑꯩꯗꯤ ꯈꯪꯍꯟꯕ ꯃꯊꯧ ꯇꯥꯗꯣꯔꯤꯕꯅꯤ꯫ ꯑꯩ ꯅꯣꯏꯒ ꯍꯧꯖꯤꯛ ꯋꯥꯔꯤ ꯁꯥꯔꯦ, ꯃꯥ CEOꯗꯁꯨ ꯀꯔꯤ ꯔꯥꯎ ꯑꯗꯨꯝ ꯍꯥꯏꯕꯅꯦ, ꯑꯩꯗꯤ ꯃꯃꯤꯡ ꯄꯜꯂꯒ ꯍꯌꯦꯡ ꯄꯥꯔꯂꯥꯃꯦꯟꯇ ꯍꯥꯏꯔꯅꯦꯕ꯫ ꯑꯩ ꯁꯦꯀ꯭ꯌꯨꯔꯤꯇꯤ ꯀꯚꯔ ꯄꯤꯌꯨ ꯍꯥꯏꯕꯅꯤ꯫ ꯑꯗꯨꯒ ꯑꯩꯅ ꯁꯤꯁꯤ ꯅꯝꯃꯒ ꯌꯦꯡꯉ, ꯑꯩꯅ ꯂꯦꯞꯄꯤꯁꯦ ꯑꯃꯨꯛꯇ ꯅꯝꯃ ꯌꯦꯡꯉꯣ, ꯁꯤ ꯀꯌꯥꯝ ꯂꯥꯞꯀꯦ ꯌꯦꯡꯉꯣ꯫ ꯁꯤꯐꯥꯎ ꯆꯪꯉꯒ ꯗꯤꯁꯇꯦꯟꯁꯇꯣ, ꯗꯤꯁꯇꯦꯟꯁ꯫ ꯅꯉꯣꯟꯗꯅ ꯀꯅꯥꯅꯣ ꯇꯧꯔꯤꯁꯦ? ꯅꯣ, ꯑꯩꯅ ꯆꯪꯉꯦ ꯃꯅꯨꯡꯁꯤ ꯅꯠꯇꯦ, ꯃꯁꯤꯒꯤ ꯀꯪꯕꯥꯏ, ꯑꯩꯈꯣꯏꯒꯤ ꯐꯧꯍꯥꯎꯆꯥꯏ ꯃꯈꯥ ꯂꯩꯀꯥꯏ ꯍꯥꯏꯅ ꯇꯧꯔꯝꯕ, ꯍꯧꯖꯤꯛꯅ ꯀꯪꯕꯥꯏ ꯕꯖꯥꯔ ꯁꯤ ꯃꯥꯡꯗ ꯇꯥ ꯂꯩꯔꯤꯕꯁꯤ ꯎꯏꯌꯦꯕ ꯏꯉꯥꯡ ꯉꯥꯟꯅ꯫ ꯑꯁꯤꯐꯥꯎꯗꯤ MPꯅ ꯆꯪꯒꯦ ꯌꯥꯗꯦ ꯍꯥꯏꯔꯒꯗꯤ ꯂꯣꯏꯔꯗ꯭ꯔꯗ ꯋꯥꯔꯤꯗꯣ꯫ ꯑꯩ ꯑꯝꯇ ꯌꯦꯡꯉꯦ꯫ ꯅꯣꯏ ꯑꯁꯤ ꯑꯩꯅ ꯁꯦꯀ꯭ꯌꯨꯔꯤꯇꯤ ꯀꯚꯔ ꯄꯤꯌꯨ, ꯑꯩ ꯆꯪꯒꯦ ꯍꯥꯏꯕꯅꯦꯕ꯫ ꯑꯗꯣ ꯃꯣꯏꯅ ꯑꯗꯨ ꯄꯤꯕ ꯉꯝꯃꯣꯏ ꯍꯥꯏꯔꯛꯏꯔꯕ? ꯐꯔꯦ, ꯐꯔꯦ, ꯑꯩ Just cross the barrier. ꯁꯤ ꯃꯥꯔꯛ ꯇꯧ, ꯑꯁꯤꯁꯤ ꯒ꯭ꯌꯥꯟ ꯇꯥꯕ꯭ꯔꯥ? ꯑꯗ ꯂꯩꯔꯤ ꯌꯦꯡꯉꯣ, ꯁꯤꯁꯦ ꯑꯩꯅ ꯆꯪꯒꯦ ꯍꯥꯏ, ꯁꯤꯁꯤ ꯀꯪꯕꯥꯏ ꯕꯖꯥꯔꯅꯦꯕ ꯁꯦ꯫ ꯑꯁꯤꯗꯩꯁꯦ ꯃꯤꯁꯨ ꯇꯥꯗꯦ ꯍꯥꯏꯅꯦꯕ, ꯁꯤꯗ ꯆꯪꯒꯦ ꯍꯥꯏꯗꯣ ꯁꯦꯀ꯭ꯌꯨꯔꯤꯇꯤ ꯀꯚꯔ ꯄꯤꯌꯣ ꯍꯥꯏꯅꯦꯕ ꯁꯦ꯫ MP ꯐꯥꯎꯕ ꯆꯪꯒꯦ ꯌꯥꯔꯛꯇ꯭ꯔꯤꯁꯤꯅ ꯃꯣꯏꯅ ꯁꯤꯗ ꯕꯐꯔ ꯖꯣꯟ ꯂꯩꯇꯦ, ꯁꯤ ꯕꯐꯔ ꯖꯣꯟ ꯍꯥꯏꯅꯦꯕ ꯏꯐꯦꯛꯇꯤꯚꯂꯤ꯫ ꯃꯤꯅ ꯍꯥꯏꯔꯒ ꯏꯟꯅꯔ ꯆꯠꯂꯤꯕ ꯄꯣꯠꯅꯦꯕ ꯁꯦ꯫ ꯑꯗꯨꯅ ꯃꯅꯨꯡꯗ ꯑꯩꯒꯤ ꯊꯕꯛ ꯂꯥꯛꯄꯅꯤꯅ ꯁꯤ ꯃꯣꯏ ꯆꯪ ꯌꯥꯔꯛꯇ꯭ꯔꯗꯤ꯫ ꯍꯥꯎꯁ ꯑꯩ ꯇꯧꯕꯩ ꯃꯔꯝ ꯑꯣꯏꯗ ꯄꯥꯗꯕ ꯉꯥꯡꯁꯤꯟꯗꯅ꯫ ꯐꯕ꯫ ꯑꯗꯨꯅ ꯃꯌꯥꯝꯗ ꯑꯩꯅ ꯊꯝꯖꯅꯤꯡꯕꯗꯤ, ꯑꯩꯈꯣꯏ ꯃꯩꯇꯩ ꯏꯆꯤꯜ ꯏꯅꯥꯎꯗꯁꯨ, ꯄꯥꯉꯜꯗꯁꯨ, ꯑꯣꯜ ꯅꯥꯒꯥꯗꯁꯨ ꯂꯩꯔꯤꯕ ꯃꯌꯥꯝꯁꯤꯗ ꯑꯩ ꯉꯁꯤ ꯐꯥꯎꯕ ꯅꯨꯡꯁꯤꯗꯕ, ꯑꯗꯨ ꯄ꯭ꯔꯖꯥ ꯃꯌꯥꯝꯅ ꯎꯕꯤꯔꯝꯕ, ꯑꯗꯨꯒ ꯏꯆꯤꯜ ꯏꯅꯥꯎꯁꯤꯡꯅ ꯎꯕꯤꯔꯝꯕ ꯌꯥꯝꯅ ꯑꯩ ꯅꯨꯡꯉꯥꯏꯖꯩ꯫ ꯃꯔꯝꯗꯤ ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏꯅ ꯋꯥ ꯉꯥꯡꯕꯁꯤ ꯀꯝꯃꯨꯅꯦꯜ ꯑꯣꯏꯅ ꯆꯠꯄ, ꯑꯗꯨꯗꯒꯤ ꯄꯥꯉꯜꯈꯛꯀꯤ ꯉꯥꯡꯕꯒꯤ ꯃꯑꯣꯡꯗ ꯈꯟꯕꯁꯨ ꯌꯥꯎꯏ, ꯃꯗꯨ ꯈꯟꯕꯤꯒꯅꯨ꯫ ꯑꯗꯣ ꯉꯁꯤ ꯑꯗꯨꯝ ꯃꯌꯥꯝꯅ ꯑꯗꯨꯝ ꯈꯪꯉꯛꯀꯅꯤ, ꯈꯪꯁꯨ ꯈꯪꯉꯤꯕꯅꯤ꯫ ꯃꯤ ꯈꯔ ꯈꯛꯅ ꯂꯥꯎꯔꯒ ꯔꯤꯌꯥꯖꯨꯗꯤꯟ ꯑꯗꯨꯅꯦ ꯍꯥꯏꯕꯗꯨꯅ ꯆꯠꯄ ꯌꯥꯔꯣꯏ꯫ ꯑꯗꯨꯝ ꯈꯪꯉꯤ꯫ ꯑꯗꯨꯅ ꯂꯩꯔꯤꯕ ꯍꯧꯖꯤꯛ ꯍꯧꯖꯤꯛꯁꯨ ꯏꯅꯥꯎ ꯑꯃ ꯑꯩꯈꯣꯏ ꯖꯣꯅꯤ ꯁꯤꯡ ꯁꯝꯃꯝꯃꯤꯗꯨ ꯃꯥꯏ ꯋꯥꯐꯝꯁꯨ ꯑꯗꯨꯝ ꯇꯥꯔꯕꯗꯨꯅꯤ꯫ ꯂꯣꯏꯅꯃꯛꯅ ꯑꯩꯒꯁꯨ ꯋꯥꯔꯤ ꯁꯣꯁꯤꯌꯦꯜ ꯃꯤꯗꯤꯌꯥꯗ ꯈꯪꯗꯦ ꯀꯩꯗ ꯈꯪꯗꯦ ꯀꯃꯦꯟ ꯅꯠꯇ꯭ꯔꯒ ꯄꯣꯁ ꯁꯥꯊꯤ ꯁꯥꯊꯤꯅ ꯐꯠꯇꯕ ꯇꯧꯕꯁꯤꯡꯁꯦ ꯑꯩ ꯋꯥꯔꯤ ꯁꯥꯔꯀꯥꯟꯗ ꯂꯣꯏꯅꯃꯛ ꯋꯥꯈꯜ ꯇꯥꯃꯤꯟꯅꯕ ꯉꯥꯛꯇꯅꯤ꯫ ꯑꯗꯨꯃꯥꯏꯅ ꯂꯣꯏꯅ ꯑꯩꯈꯣꯏꯒꯤ ꯂꯥꯛꯏ꯫ ꯑꯩꯈꯣꯏꯒꯤ ꯏꯆꯜ ꯑꯃꯁꯨ ꯇꯧꯔꯛꯑꯦ, ꯏꯆꯜꯅꯤ꯫ ꯅꯪꯒꯤꯗꯣ ꯖꯣꯏꯟ ꯇꯧꯈ꯭ꯔꯕꯅꯤ꯫ ꯍꯜꯂꯣ꯫ ꯍꯜꯂꯣ꯫ ꯆꯥꯔꯕꯣ? ꯍꯣꯏ, ꯆꯥꯔꯦ꯫ ꯀꯔꯤ ꯃꯊꯦꯜꯅꯣ? ꯉꯁꯤ ꯀꯥꯡꯁꯣꯏꯅꯤꯗ꯫ ꯑꯣ꯫ ꯆꯥꯔꯕꯣ ꯑꯣꯖꯥꯗꯤ ꯑꯩꯈꯣꯏꯒꯤ? ꯆꯥꯗ꯭ꯔꯤ, ꯑꯩꯗꯤ ꯆꯥꯗ꯭ꯔꯤ꯫ ꯑꯩ ꯉꯥꯏꯍꯥꯛ ꯈꯔ ꯊꯦꯡꯅ ꯆꯥꯔꯒꯦ꯫ ꯉꯁꯤꯁꯦ ꯏꯅꯥꯎ, ꯅꯪ ꯉꯁꯥꯏ ꯂꯥꯏꯚꯇ ꯖꯣꯏꯟ ꯇꯧꯕꯗꯣ ꯑꯩꯅ ꯎꯗꯕ ꯇꯔꯟꯗ ꯅꯪ ꯖꯣꯏꯟ ꯑꯃꯨꯛ ꯊꯣꯛꯂꯛꯄ꯫ ꯑꯗꯒꯤ ꯎꯕ ꯇꯔꯟꯗꯅ ꯑꯃꯨꯛꯀ ꯀꯩꯗꯧꯍꯧꯗꯕ, ꯑꯦꯗ ꯇꯧꯗꯕ, ꯑꯗꯨꯃꯥꯏꯅ ꯇꯧꯈ꯭ꯔꯦ꯫ ꯍꯣꯏ, ꯍꯣꯏ꯫ ꯑꯣ, ꯑꯗꯨꯅꯤ꯫ ꯑꯗꯨꯒ ꯏꯅꯥꯎꯅꯨꯄꯥ, ꯏꯅꯥꯎ ꯑꯃꯁꯨ ꯌꯥꯎꯔꯝꯃꯦ꯫ ꯍꯧꯖꯤꯛꯁꯤ ꯀꯃꯥꯏꯅ ꯇꯧꯔꯤ? ꯆꯤꯡꯒꯤ ꯐꯤꯕꯝ, ꯆꯤꯡꯗ ꯀꯔꯤ ꯀꯔꯤ ꯀꯃꯥꯏꯅ ꯂꯩꯕ? ꯑꯣ, ꯍꯧꯖꯤꯛꯁꯤ ꯑꯗꯨꯝ ꯅꯨꯡꯉꯥꯏꯔꯤ ꯍꯥꯏꯇꯥꯔꯦ꯫ ꯑꯣ꯫ ꯉꯁꯤꯒꯤ ꯉꯥꯏꯈꯣꯀꯣ, ꯉꯥꯛꯇꯪ꯫ ꯂꯥꯏꯚ ꯑꯁꯤꯕꯨ ꯌꯦꯡꯕꯤꯔꯤꯕ ꯏꯆꯤꯜ ꯏꯅꯥꯎꯁꯤꯡ ꯄꯨꯝꯅꯃꯛꯅ ꯁꯟꯗꯦ ꯁꯟꯗꯦꯒꯤ ꯔꯤꯌꯥꯖꯨꯗꯤꯟ ꯕꯣꯒꯤꯃꯌꯨꯝꯒꯤ ꯄꯦꯖ ꯑꯁꯤꯗ ꯑꯩꯈꯣꯏ ꯑꯗꯨꯝ ꯃꯌꯥꯝꯒꯤ ꯑꯋꯥ ꯅꯨꯡꯉꯥꯏ, ꯆꯤꯡ ꯑꯃꯗꯤ ꯇꯝ ꯂꯣꯏꯅꯃꯛꯇ ꯂꯩꯕ ꯃꯤꯑꯣꯏꯕ ꯈꯨꯗꯤꯡꯃꯛꯀꯤ ꯀꯩꯗꯧꯕꯅꯤ꯫ ꯃꯁꯤꯗ ꯑꯩꯈꯣꯏꯒꯤ ꯏꯆꯤꯜ ꯏꯅꯥꯎꯁꯤꯡꯅ ꯌꯥꯝꯕ ꯑꯦꯅꯤ ꯐꯣꯡꯗꯣꯛꯅꯤꯡꯕ ꯃꯗꯨꯒꯤ ꯇꯥꯟꯖꯥꯗꯣ ꯑꯩ ꯄꯤꯖꯕꯅꯤ꯫ ꯉꯁꯤ ꯏꯆꯜ ꯃꯦꯔꯤ ꯀꯣꯝ ꯑꯩꯈꯣꯏꯒꯤ ꯃꯍꯥꯛꯀꯤ ꯄꯦꯖ ꯑꯁꯤꯕꯨꯁꯨ ꯃꯌꯥꯝꯅ ꯂꯥꯏꯛ ꯑꯃꯗꯤ ꯁꯤꯌꯥꯔ ꯑꯃꯗꯤ ꯐꯣꯂꯣ ꯇꯧꯁꯟꯕꯤꯌꯨ꯫ ꯑꯗꯨꯒ ꯃꯍꯥꯛ ꯑꯁꯤꯁꯨ ꯑꯩꯈꯣꯏꯒꯤ ꯆꯥꯟꯗꯦꯜꯗꯒꯤꯅꯤ, ꯃꯍꯥꯛ ꯅꯥꯒꯥꯅꯤ, ꯀꯕꯨꯏ ꯖꯥꯇꯤꯅꯤꯀꯣ꯫ ꯀꯕꯨꯏ ꯅꯠꯇ꯭ꯔꯥ ꯅꯈꯣꯏꯁꯦ? ꯇꯥꯔꯤꯕ꯭ꯔꯥ, ꯁꯤꯁꯇꯔ? ꯍꯣꯏ, ꯇꯥꯏ꯫ ꯑꯩ ꯉꯥꯛꯇꯪꯀꯣ꯫ ꯇꯥꯏ꯫ ꯀꯕꯨꯏ ꯅꯠꯇ꯭ꯔꯥ ꯅꯈꯣꯏꯁꯦ? ꯃꯥꯅꯦ, ꯀꯕꯨꯏꯅꯦ꯫ ꯀꯕꯨꯏ ꯏꯆꯜ ꯑꯁꯤꯒꯤ ꯁꯞꯄꯣꯔꯠ ꯇꯧꯕꯤꯌꯨ꯫ ꯑꯗꯣ ꯌꯦꯡꯕꯤꯔꯤꯕ ꯃꯌꯥꯝꯁꯤꯡꯁꯤꯅ, ꯌꯦꯡꯕꯤꯔꯤꯕ ꯃꯌꯥꯝꯅ ꯑꯩꯈꯣꯏꯒꯤ ꯂꯥꯏꯚ ꯑꯁꯤꯕꯨ ꯉꯁꯤꯒꯤꯗꯤ ꯁꯤꯌꯥꯔ ꯇꯧꯕꯤꯌꯨ꯫ ꯑꯗꯨꯒ ꯀꯣꯏꯁꯟ ꯍꯪꯅꯤꯡꯕ, ꯑꯗꯨꯒ ꯃꯔꯝ ꯆꯥꯕ, ꯖꯦꯅ꯭ꯋꯤꯟ ꯑꯣꯏꯕ, ꯍꯥꯏꯕꯗꯤ ꯑꯩꯈꯣꯏꯒꯤ ꯃꯤꯌꯥꯝꯗ ꯀꯝꯃꯨꯅꯦꯜ ꯑꯣꯏꯗꯕ, ꯑꯗꯣ ꯃꯤꯅ ꯊꯃꯣꯏ ꯁꯣꯛꯑꯣꯏꯗꯕ ꯑꯗꯨꯝꯕ ꯀꯣꯏꯁꯟ ꯍꯪꯕꯤꯌꯨ꯫ ꯃꯌꯥꯝ, ꯑꯩ ꯑꯗꯨꯁꯤꯡꯗꯨ ꯂꯧꯈꯠꯆꯔꯛꯀꯦ꯫ ꯑꯗꯣ ꯏꯆꯜꯒꯤꯁꯨ ꯊꯝꯅꯤꯡꯕ ꯋꯥꯐꯝꯁꯤꯡ ꯊꯝꯕꯤꯌꯨ꯫ ꯑꯗꯨꯃꯥꯏꯅ ꯊꯝꯖꯒꯦ꯫ ꯀꯃꯂꯥꯁꯟ ꯁꯤꯡꯒꯃꯌꯨꯝ꯫ ꯅꯣꯡ ꯆꯨꯕ꯭ꯔꯣ ꯆꯤꯡꯗ ꯍꯧꯖꯤꯛꯄꯣ? ꯃꯦꯔꯤꯅꯥ, ꯅꯪꯒꯤꯗꯣ ꯁꯥꯎꯟ ꯊꯣꯛꯇꯕ꯭ꯔꯥ ꯀꯩꯅꯣ ꯇꯧꯔꯦ꯫ ꯇꯥꯕ꯭ꯔꯣ? ꯔꯤꯀ꯭ꯋꯦꯁ ꯇꯧꯔꯛꯄꯗꯨ ꯑꯦꯛꯁꯦꯞ ꯇꯧꯕꯗ ꯌꯥꯗꯦ꯫ ꯀꯃꯂꯥꯁꯟ, ꯅꯪꯒꯤꯗꯣ ꯔꯤꯀ꯭ꯋꯦꯁꯇꯨ ꯑꯩ ꯑꯦꯛꯁꯦꯞ ꯇꯧꯕꯅꯤ, ꯌꯥꯗꯦ꯫ ꯍꯜꯂꯒ ꯅꯍꯥꯛ ꯑꯣꯟꯂꯥꯏꯟꯗ ꯂꯩꯔꯛꯑꯣ, ꯑꯩ ꯑꯗꯨꯒ ꯌꯦꯡꯒꯦ ꯑꯩꯅ ꯀꯩꯗꯧꯔꯒꯦ꯫ ꯀꯅꯦꯛꯁꯟ ꯐꯦꯜ ꯍꯥꯏꯅ ꯊꯥꯗꯣꯔꯛꯑꯦ꯫ ꯗꯥꯛꯇꯔ, ꯀꯃꯦꯟ ꯄꯥꯔꯛꯀꯦ꯫ ꯃꯃꯥꯡꯒꯤ ꯂꯥꯏꯚꯇꯁꯨ ꯅꯦꯠ ꯅꯨꯡꯉꯥꯏꯇꯕꯗꯒꯤ ꯀꯩꯗꯧꯈ꯭ꯔꯦꯀꯣ꯫ ꯑꯗꯨꯒ ꯉꯁꯤꯒꯤ ꯁꯟꯗꯦꯒꯤꯗꯤ ꯑꯩ ꯑꯗꯨꯝ ꯃꯇꯝ ꯄꯤꯖꯕꯅꯤ꯫ ꯃꯦꯔꯤꯅꯥ, ꯅꯪꯒꯤꯗꯨꯁꯨ ꯑꯣꯟꯂꯥꯏꯟ ꯂꯥꯛꯇ꯭ꯔꯦ, ꯑꯗꯨꯒ ꯀꯃꯂꯥꯁꯟ ꯏꯅꯥꯎ, ꯅꯪꯒꯤꯁꯨ ꯑꯣꯟꯂꯥꯏꯟ ꯂꯥꯛꯈꯤꯗ꯭ꯔꯦ ꯑꯩꯉꯣꯟꯗ꯫ ꯑꯣ, ꯍꯟꯗꯛ ꯃꯨꯠꯂꯔꯣꯏ, ꯍꯟꯗꯛ ꯃꯨꯠꯂꯔꯣꯏ꯫ ꯉꯥꯛꯇꯪ ꯁꯥꯟꯅꯔꯁꯤꯀꯣ, ꯌꯥꯝ ꯇꯥꯏꯃꯤꯡꯗꯤ ꯂꯧꯖꯔꯔꯣꯏ ꯃꯌꯥꯝꯒꯤ꯫ ꯍꯧꯖꯤꯛ ꯉꯥꯏꯍꯥꯛ ꯁꯥꯟꯅꯕꯁꯤꯅ ꯑꯔꯣꯏꯕ ꯑꯣꯏꯔꯁꯤ꯫ ꯏꯅꯥꯎ ꯑꯃꯒꯤꯁꯨ ꯃꯃꯤꯡꯗꯣ ꯑꯩ ꯌꯦꯡꯍꯧꯗ꯭ꯔꯦ, ꯖꯣꯏꯟ ꯇꯧꯈ꯭ꯔꯕꯅꯤ ꯅꯪꯗꯨꯁꯨ꯫ ꯔꯤꯀ꯭ꯋꯦꯁ ꯂꯥꯛꯄ ꯃꯣꯏ ꯖꯣꯏꯟ ꯇꯧꯕꯅꯦ, ꯑꯗꯣ ꯖꯣꯏꯟꯁꯦ ꯐꯣꯂꯣ ꯇꯧꯗꯕꯒꯤꯔ ꯀꯩꯅꯣ ꯑꯗꯨꯒꯤꯗꯣ ꯌꯥꯗꯕ, ꯑꯗꯨꯝꯕ ꯑꯃ ꯊꯣꯛꯑꯦ꯫ BM Aslam, ꯆꯥꯗ꯭ꯔꯤꯌꯦ, ꯆꯥꯗ꯭ꯔꯤ꯫ ꯌꯥꯗ꯭ꯔꯦ, ꯅꯍꯥꯛꯀꯤꯗꯨꯁꯨ ꯀꯦꯟꯁꯦꯜ ꯆꯠꯈ꯭ꯔꯦ꯫ ꯐꯔꯦ, ꯃꯌꯥꯝ, ꯌꯥꯕ ꯃꯈꯣꯏ ꯉꯁꯤꯒꯤ ꯑꯗꯨꯝ ꯑꯩ ꯂꯧꯈꯠꯂꯦ ꯑꯖꯥꯝꯕꯗ꯫ ꯑꯗꯨꯒ ꯑꯇꯩ ꯂꯩꯕꯁꯤꯡꯗꯣ ꯑꯩꯉꯣꯟꯗ ꯊꯣꯛꯂꯛꯇ꯭ꯔꯦ, ꯀꯩꯒꯤꯅꯣ ꯈꯪꯗꯦꯀꯣ꯫ ꯑꯩꯒ ꯐ꯭ꯔꯦꯟ ꯑꯣꯏꯗꯕꯩꯔꯥ ꯅꯠꯇ꯭ꯔꯒꯅ, ꯀꯃꯥꯜ ꯍꯁꯟ ꯊꯣꯛꯂꯛꯑꯦ꯫ ꯀꯃꯥꯜ ꯍꯁꯟꯒꯤꯁꯨ ꯊꯣꯛꯂꯛꯑꯦ, ꯑꯗꯨ ꯕꯠ ꯇꯧꯕꯇꯕꯨ ꯔꯤꯀ꯭ꯋꯦꯁꯇ ꯊꯣꯛꯂꯛꯈꯤꯕꯅꯤ꯫ ꯅꯍꯥꯛꯅ ꯑꯩꯒꯤꯗꯣ ꯐꯣꯂꯣ ꯇꯧꯗꯕ ꯃꯥꯜꯂꯦ, ꯀꯃꯥꯜ ꯍꯁꯟ, ꯑꯗꯨꯅ ꯌꯥꯗꯦ꯫ ꯌꯥꯔꯦ, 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 ꯌꯥꯔꯦ꯫ ꯄꯩꯁꯥ ꯂꯩꯇꯕꯕꯨ ꯑꯩꯉꯣꯟꯗ ꯅꯪ ꯍꯥꯏꯕꯤꯕ꯭ꯔꯣ ꯀꯩꯅꯣ? ꯍꯥꯏꯌꯨ, ꯍꯥꯏꯌꯨ ꯃꯌꯥꯝꯗ, ꯀꯃꯥꯜ ꯍꯁꯟ ꯅꯪꯒꯤ ꯂꯩꯐꯝ, ꯑꯗꯨꯒ ꯀꯩꯒꯤ ꯑꯗꯨꯝ ꯍꯥꯏꯕꯤꯌꯨ꯫ ꯇꯥꯕ꯭ꯔꯣ, ꯀꯃꯥꯜ ꯍꯁꯟ? ꯇꯥꯏ, ꯇꯥꯏ, ꯕ꯭ꯔꯣ꯫ ꯀꯩ ꯋꯥꯐꯝ ꯊꯝꯅꯤꯡꯕ ꯃꯌꯥꯝꯗ ꯑꯗꯨ ꯍꯥꯏꯕꯤꯌꯨ, ꯊꯝꯕꯤꯌꯨ꯫ ꯌꯥꯏꯔꯤꯄꯣꯛ ꯈꯨꯂꯦꯜ ꯃꯈꯥ ꯂꯩꯀꯥꯏꯗꯒꯤꯅꯤ꯫ ꯀꯩꯁꯨ ꯊꯣꯏꯗꯣꯛꯄ ꯁꯨꯝ ꯊꯝꯅꯤꯡꯉꯥꯏꯒꯤꯗꯤ ꯂꯩꯇꯦ, ꯕ꯭ꯔꯣꯅ ꯑꯗꯨꯝ ꯊꯝꯈ꯭ꯔꯦ ꯑꯩꯈꯣꯏꯅ ꯊꯝꯒꯗꯕꯗꯤ꯫ ꯑꯣ꯫ ꯍꯧꯖꯤꯛꯁꯤ ꯀꯗꯥꯏꯗ ꯂꯩꯔꯤꯕꯅꯣ? ꯁꯦꯡꯅ ꯎꯗꯕ꯭ꯔꯥ ꯅꯪꯒꯤꯗꯣ? ꯁꯤ ꯈꯤꯇꯪ ꯅꯨꯡꯉꯥꯏꯇꯦ꯫ ꯌꯨꯝꯗ ꯍꯜꯂꯛꯑꯦ ꯍꯧꯖꯤꯛꯄꯨꯗꯤ꯫ ꯉꯁꯥꯏ ꯊꯕꯛ ꯆꯠꯂꯨꯕꯅꯦ꯫ ꯆꯥꯛ ꯆꯥꯔꯕꯣ? ꯆꯥꯛ ꯆꯥꯈ꯭ꯔꯦꯕꯣ꯫ ꯑꯩꯒꯤ ꯂꯥꯏꯚ ꯚꯤꯗꯤꯑꯣ ꯑꯗꯨꯝ ꯌꯦꯡꯕ꯭ꯔꯥ? ꯑꯩꯒꯤ ꯚꯤꯗꯤꯑꯣꯁꯤꯡ ꯑꯗꯨꯝ ꯌꯦꯡꯕ꯭ꯔꯥ? ꯑꯩ ꯑꯗꯨꯝ ꯂꯥꯏꯛ, ꯀꯃꯦꯟ, ꯁꯤꯌꯥꯔ ꯇꯧꯕꯅꯦ ꯑꯩ꯫ DM Aslam, bro, ꯉꯁꯤꯗꯤ ꯌꯥꯝ ꯊꯤꯅ ꯐꯖꯩ꯫ ꯐꯖꯩ ꯍꯥꯏꯔꯛꯏꯗꯨ ꯅꯣꯛꯅꯕ ꯃꯥꯟꯁꯤꯜꯂꯛꯑꯦ꯫ ꯑꯩ ꯊꯤꯕꯅꯤ꯫ ꯑꯣ, ꯍꯧꯖꯤꯛꯇꯤ ꯌꯨꯝꯗ ꯂꯩꯕ, ꯀꯩ ꯍꯣꯠꯅꯔꯤꯒꯦ ꯅꯪꯗꯤ? ꯑꯩ ꯗ꯭ꯔꯥꯏꯚꯔꯅꯦ ꯕ꯭ꯔꯣ, ꯒꯥꯔꯤ ꯊꯧꯔꯤ꯫ ꯑꯩꯅ ꯂꯥꯏꯚꯇ ꯀꯩꯗꯒ ꯉꯥꯡꯕ ꯈꯣꯠꯄꯁꯤ ꯃꯌꯥꯝꯁꯤ ꯌꯥꯝꯅ ꯁꯥꯊꯤ ꯁꯥꯊꯤꯅ ꯁꯥꯎꯕꯁꯨ ꯌꯥꯎꯔꯤ, ꯅꯨꯡꯉꯥꯏꯇꯕ ꯌꯥꯎꯕ꯭ꯔꯅꯦ ꯅꯈꯣꯏꯕꯣ? ꯑꯩꯈꯣꯏꯗꯤ ꯅꯨꯡꯉꯥꯏꯇꯕꯗꯤ ꯀꯩꯁꯨ ꯌꯥꯎꯗꯦ, ꯑꯁꯦꯡꯕ ꯑꯆꯨꯝꯕ ꯍꯥꯏꯕꯅꯤꯅ ꯕ꯭ꯔꯣꯒꯤꯗ꯫ ꯑꯣ, ꯑꯗꯣ ꯑꯆꯨꯝꯕ ꯍꯥꯏꯕꯁꯤ, ꯑꯁꯦꯡꯕ ꯍꯥꯏꯕꯁꯤ ꯌꯥꯗ꯭ꯔꯕ꯭ꯔꯕ ꯃꯅꯤꯄꯨꯔꯗ ꯁꯨꯛꯌꯥ? ꯈꯔ ꯑꯃꯗꯤ ꯌꯥꯕꯁꯨ ꯌꯥꯎꯔꯤꯕꯅꯦ ꯕ꯭ꯔꯣ, ꯃꯁꯤ ꯃꯤ ꯃꯤꯒꯤ ꯋꯥꯈꯜꯅꯤ꯫ ꯑꯩꯈꯣꯏꯗꯤ ꯕ꯭ꯔꯣꯕꯨ ꯐꯨꯜ ꯁꯞꯄꯣꯔꯠꯅꯤ꯫ ꯃꯔꯝꯗꯤ ꯑꯩꯅ ꯍꯦꯛ ꯍꯥꯏꯔꯨꯕꯒ ꯁꯦꯔꯥꯟꯒ ꯇꯨꯔꯥꯟꯕ ꯃꯌꯥꯝ ꯑꯃ ꯇꯧꯁꯜꯂꯒ ꯍꯦꯛꯇ ꯑꯩꯉꯣꯟꯗ ꯊꯤ ꯊꯤꯅ ꯆꯩꯕꯤꯕ ꯃꯤꯁꯨ ꯌꯥꯎꯔꯤꯑꯕ꯫ ꯕ꯭ꯔꯣ, ꯃꯗꯨ ꯄꯨꯝꯅꯃꯛꯇꯨ ꯄꯦꯟꯊꯣꯛꯄ ꯇꯥꯕꯅꯤ꯫ ꯃꯅꯤꯄꯨꯔꯗ ꯅꯣꯡ ꯆꯨꯕ꯭ꯔꯣ ꯉꯁꯤꯕꯣ? ꯉꯁꯤ ꯈꯔ ꯆꯨꯏ꯫ ꯑꯣ꯫ ꯃꯅꯤꯄꯨꯔ ꯁꯣꯝꯗꯗꯤ ꯅꯣꯡꯗꯤ ꯑꯩꯈꯣꯏ ꯁꯣꯝꯗꯗꯤ ꯉꯁꯤ ꯈꯔ ꯇꯥꯏ, ꯑꯗꯨꯒ ꯇꯥꯈꯤꯗ꯭ꯔꯦ꯫ ꯑꯗꯣꯝꯗꯗꯤ ꯇꯥꯔꯦ, ꯏꯁꯤꯡꯁꯨ ꯐꯖꯅ ꯆꯥꯎꯔꯦ꯫ ꯁꯥꯕꯗꯤ ꯁꯥꯔꯤꯕ꯭ꯔꯣ ꯍꯧꯖꯤꯛ ꯑꯗꯨꯅ? ꯁꯥꯕꯗꯤ ꯐꯖꯅ ꯕ꯭ꯔꯣ, ꯅꯣꯡ ꯇꯥꯏ ꯍꯥꯏꯕꯒꯤ ꯋꯥꯅꯤ, ꯐꯖꯅ ꯁꯥꯔꯦ ꯁꯥꯕꯗꯤ꯫ ꯑꯣ꯫ ꯀꯌꯥ ꯍꯧꯖꯤꯛꯁꯤ ꯗꯤꯒ꯭ꯔꯤ 34, 35 ꯑꯗꯨꯃꯥꯏꯅ ꯁꯥꯕ꯭ꯔꯥ? ꯑꯗꯨꯃꯛꯇꯤ ꯌꯧꯗ꯭ꯔꯦ, ꯅꯍꯥꯟꯋꯥꯏꯗꯤ ꯌꯧꯔꯝꯃꯦ ꯕ꯭ꯔꯣ꯫ ꯕ꯭ꯔꯣ, ꯆꯥꯛ ꯆꯥꯔꯕꯣ? ꯍꯧꯖꯤꯛꯇꯤ ꯑꯗꯣ ꯑꯗꯨꯃꯛꯇꯤ ꯌꯧꯗ꯭ꯔꯦꯕ꯫ ꯀꯃꯦꯟꯁꯤꯡꯁꯤ ꯅꯍꯥꯛ ꯈꯔ ꯄꯥꯕꯤꯔꯣꯀꯣ, ꯑꯩꯒꯤꯗ ꯆꯦꯜꯂꯦ ꯃꯤꯅ ꯀꯩꯗꯧꯔꯛꯄꯁꯤꯡꯁꯦ꯫ ꯑꯗꯣ ꯀꯝꯃꯨꯅꯦꯜ ꯑꯣꯏꯕ ꯑꯐꯠꯇꯕ ꯀꯃꯦꯟ ꯑꯝꯇ ꯄꯥꯔꯨꯅꯨ, ꯃꯤꯌꯥꯝꯅ ꯅꯨꯡꯉꯥꯏꯔꯣꯏꯗꯕ꯫ ꯍꯣꯏ꯫ ꯀꯃꯜ ꯍꯁꯟ ꯁꯤꯡꯒꯥꯃꯌꯨꯝꯅꯁꯨ ꯕ꯭ꯔꯣ ꯎꯗꯕꯗ ꯌꯥꯝꯅ ꯉꯥꯡꯕ ꯕ꯭ꯔꯣꯒꯤ ꯃꯔꯝꯗ꯫ ꯌꯦꯁ, ꯗꯥꯟ꯫ ꯅꯪꯁꯨ ꯑꯩꯒꯤ ꯃꯔꯝꯗ ꯌꯥꯝ ꯉꯥꯡꯉꯦ ꯍꯥꯏꯔꯤꯅꯦ꯫ ꯎꯗꯕꯗ ꯅꯪ ꯌꯥꯝ ꯉꯥꯡꯕꯅꯦ ꯕ꯭ꯔꯣꯒꯤ ꯃꯔꯝꯗ꯫ KHD ꯗꯥꯟ꯫ ꯅꯪ ꯑꯦꯇꯦꯛ ꯇꯧꯔꯛꯄ ꯃꯥꯜꯂꯤꯗ ꯏꯕꯥꯅꯤꯗ꯫ ꯑꯩꯈꯣꯏꯁꯤꯗ ꯏꯅꯥꯎꯅ ꯑꯗꯨꯝ ꯑꯁꯨꯃꯥꯏꯅ ꯖꯣꯕ ꯇꯧꯔ ꯂꯩꯔꯕꯅꯤ꯫ ꯀꯩꯅꯣꯗ ꯏꯟꯖꯤꯅꯤꯌꯥꯔꯤꯡ ꯇꯧꯔꯤꯅ꯫ ꯀꯃꯦꯟꯁꯤ ꯅꯨꯡꯉꯥꯏ ꯅꯨꯡꯉꯥꯏꯕꯁꯨ ꯌꯥꯎꯔꯤ꯫ ꯅꯣꯏ ꯐꯠꯇꯕ ꯀꯃꯦꯟ ꯄꯤꯔꯛꯄ ꯃꯣꯏ ꯑꯃꯐꯥꯎ ꯄꯥꯔꯣꯏ꯫ ꯑꯩꯈꯣꯏꯅ ꯑꯃꯐꯥꯎ ꯄꯥꯔꯣꯏꯀꯣ꯫ ꯑꯩ ꯄꯥꯗꯦ ꯀꯃꯦꯟ꯫ ꯑꯗꯨꯗ ꯌꯥꯝ ꯁꯥꯎꯔꯒ ꯀꯃꯦꯟ ꯇꯧꯔꯛꯄꯗ ꯀꯩ ꯐꯥꯎꯕꯤꯒꯦ? ꯑꯩꯗꯤ thank you ꯍꯥꯏꯔꯤꯃꯤ꯫ ꯑꯩ thank you ꯍꯥꯏꯔꯤꯃꯤ꯫ ꯅꯪ ꯐꯣꯟꯗꯣ ꯑꯝꯇ ꯑꯩ thank you ꯍꯥꯏꯔꯤꯕꯅꯦ꯫ ꯑꯗꯣ ꯑꯩꯅ ꯁꯨꯝꯕ ꯍꯥꯏꯕꯗ ꯁꯥꯎꯔꯛꯄ ꯃꯤꯁꯤꯡꯗꯣ, ꯑꯗꯨ ꯔꯤꯌꯦꯛꯁꯟꯗꯣ ꯃꯣꯏ ꯊꯃꯣꯏꯗ ꯄꯥꯟꯗ꯭ꯔꯒꯗꯤ ꯀꯔꯝꯍꯥꯏꯅ ꯑꯩꯅ ꯍꯥꯏꯔꯤꯗꯣ ꯑꯩ ꯁꯛꯁꯦꯁ ꯑꯣꯏꯔꯦ ꯀꯅꯥꯅ ꯈꯪꯒꯅꯤ? ꯑꯩꯅ ꯉꯥꯡꯕꯗꯣ ꯁꯛꯁꯦꯁ ꯑꯣꯏꯔꯦꯅ ꯈꯪꯉꯤꯁꯤ, ꯑꯩꯅ ꯉꯥꯡꯊꯣꯛꯄ ꯀꯥꯟꯗ ꯔꯤꯌꯦꯛꯁꯟ ꯊꯣꯛꯂꯛꯏꯗꯣ ꯑꯗꯨꯅꯦꯕ꯫ ꯑꯗꯨꯅꯤ ꯑꯩꯅ ꯉꯥꯡꯕꯗ ꯑꯁ ꯄꯥꯜꯂꯦ ꯊꯃꯣꯏꯗꯅ ꯑꯩꯁꯨ ꯈꯪꯉꯦꯕ꯫ ꯑꯗꯨ ꯏꯒꯅꯣꯔ ꯇꯧꯕ ꯍꯩꯇꯥꯕꯅꯦ꯫ ꯑꯩ ꯉꯥꯡꯕ ꯀꯥꯟꯗ ꯑꯩꯉꯣꯟꯗ ꯑꯃꯨꯛꯀ ꯍꯜꯂꯒ ꯉꯥꯡꯉꯛꯏꯗꯣ ꯃꯈꯣꯏ ꯄꯥꯟꯕꯒꯤꯅꯦꯕ꯫ ꯑꯗꯨ ꯊꯤꯅ ꯉꯥꯡꯉꯛꯏꯕ ꯀꯃꯦꯟꯗꯣ ꯃꯣꯏ ꯃꯁꯥ ꯃꯁꯥ ꯄꯥꯟꯕ꯫ ꯌꯥꯅꯔꯁꯤꯀꯣ ꯃꯌꯥꯝꯁꯦ? ꯃꯦꯔꯤꯅꯥ꯫ ꯃꯦꯔꯤꯅꯥ, ꯅꯪꯒꯤꯗꯣ ꯍꯜꯂꯒ ꯀꯩꯗꯧꯕꯤꯔꯣ? ꯅꯠꯇꯦ, ꯅꯠꯇꯦ꯫